ꯇꯤꯆꯔꯁ ꯗꯦ ꯅꯨꯃꯤꯠꯀ ꯃꯔꯤ ꯂꯩꯅꯅ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯃꯅꯤꯄꯨꯔꯗꯒꯤ ꯅꯟꯗꯤꯇꯥ ꯆꯣꯡꯊꯥꯝꯗ ꯅꯦꯁꯅꯦꯜ ꯇꯤꯆꯔꯁ ꯑꯦꯋꯥꯔꯗ 2024 ꯂꯥꯟꯊꯣꯛꯇꯨꯅ ꯏꯀꯥꯏ ꯈꯨꯝꯅꯕ ꯎꯠꯈ꯭ꯔꯦ꯫ ꯃꯤꯅꯤꯁꯇ꯭ꯔꯤ ꯑꯣꯐ ꯑꯦꯖꯨꯀꯦꯁꯟꯒꯤ Department of School Education and Literacyꯅ ꯁꯤꯜꯂꯒ ꯅ꯭ꯌꯨ ꯗꯦꯜꯂꯤꯒꯤ ꯕꯤꯒ꯭ꯌꯥꯟ ꯚꯕꯟꯗ ꯄꯥꯡꯊꯣꯛꯄ ꯊꯧꯔꯝ ꯑꯗꯨꯗ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗꯒꯤ ꯈꯟꯒꯠꯂꯕ ꯑꯣꯖꯥ 50ꯗ ꯅꯦꯁꯅꯦꯜ ꯇꯤꯆꯔꯁ ꯑꯦꯋꯥꯔꯗ 2024 ꯂꯥꯟꯊꯣꯛꯄꯒꯤ ꯊꯧꯔꯝ ꯑꯃ ꯄꯥꯡꯊꯣꯛꯈꯤ꯫ ꯃꯗꯨꯗ ꯃꯅꯤꯄꯨꯔꯗꯒꯤ ꯍꯧꯖꯤꯛ ꯍꯧꯖꯤꯛ ꯁꯒꯣꯜꯕꯟ ꯔꯤꯁꯤꯀꯨꯜ ꯑꯄꯔ ꯄ꯭ꯔꯥꯏꯃꯥꯔꯤ ꯁ꯭ꯀꯨꯜꯗ ꯑꯣꯖꯥ ꯑꯣꯏꯕꯤ ꯅꯟꯗꯤꯇꯥ ꯆꯣꯡꯊꯥꯝꯁꯨ ꯌꯥꯎꯔꯛꯈꯤꯕꯅꯤ꯫ ꯊꯧꯔꯝ ꯑꯗꯨꯗ ꯄ꯭ꯔꯁꯤꯗꯦꯟꯠ ꯗ꯭ꯔꯧꯄꯗꯤ ꯃꯨꯔꯃꯨꯅ ꯅꯦꯁꯅꯦꯜ ꯇꯤꯆꯔꯁ ꯑꯦꯋꯥꯔꯗ 2024ꯒꯤꯗꯃꯛ ꯈꯟꯒꯠꯂꯕ ꯂꯩꯕꯥꯛ ꯑꯁꯤꯒꯤ ꯑꯣꯖꯥ 50ꯗ ꯁꯦꯜ ꯑꯣꯏꯅ ꯂꯨꯄꯥ 50,000, ꯁꯤꯜꯚꯔ ꯃꯦꯗꯜ ꯑꯃꯁꯨꯡ ꯁꯔꯇꯤꯐꯤꯀꯦꯠꯁꯤꯡ ꯄꯤꯗꯨꯅ ꯏꯀꯥꯏ ꯈꯨꯝꯅꯕ ꯎꯠꯈꯤ꯫ ꯁ꯭ꯔꯤꯃꯇꯤ ꯅꯟꯗꯤꯇꯥ ꯆꯣꯡꯊꯥꯝ, ꯃꯅꯤꯄꯨꯔ꯫ Sagolband Rishikul अपर प्राइमरी स्कूल की समर्पित शिक्षिका श्रीमती नंदिता चोंगथाम। इन्होंने शिक्षण में नवाचार और सहयोग को महत्व देते हुए एक टीचर्स वॉलंटियर टीम का गठन किया, जिसमें इनके साथ 16 समान विचारधारा वाले शिक्षक शामिल हुए। इस पहल के पहले चरण में इन्होंने 40 कम लागत वाली शिक्षण सहायक सामग्री, TLMS का विकास किया। इस नवाचारी सोच को सरकार ने सराहा। श्रीमती नंदिता चोंगथाम को बतौर शिक्षिका राष्ट्रीय पुरस्कार 2024 से सम्मानित किया जाता है। बोकारो, झारखंड।